ꯅꯤꯡꯉꯣꯜ ꯆꯥꯛꯀꯧꯕꯅ ꯂꯥꯛꯄꯗ ꯄꯨꯛꯅꯤꯡ ꯃꯊꯨꯝ ꯃꯔꯥꯡ ꯍꯧꯗꯕ ꯃꯩꯇꯩ ꯅꯤꯡꯉꯣꯜ ꯑꯃꯠꯇ ꯂꯩꯔꯝꯒꯅꯤ ꯊꯥꯖꯗꯦ꯫ ꯔꯥꯈꯤ ꯕꯟꯙꯟ ꯂꯥꯛꯄꯗ ꯍꯤꯟꯗꯨ ꯅꯨꯄꯤꯁꯤꯡꯅ ꯍꯔꯥꯎ ꯅꯨꯡꯉꯥꯏꯕ ꯄꯣꯛꯄꯗꯨꯒ ꯅꯤꯡꯉꯣꯜ ꯆꯥꯛꯀꯧꯕꯅ ꯂꯥꯛꯄꯗ ꯃꯩꯇꯩ ꯅꯤꯡꯉꯣꯜꯁꯤꯡꯅ ꯍꯔꯥꯎ ꯅꯨꯡꯉꯥꯏꯕ ꯄꯣꯛꯄꯒ ꯀꯅꯥꯅ ꯍꯦꯜꯂꯝꯒꯅꯤ ꯍꯥꯏꯕ ꯉꯝꯗ꯭ꯔꯒꯁꯨ ꯃꯇꯝ ꯁꯥꯡꯅ ꯍꯔꯥꯎ ꯅꯨꯡꯉꯥꯏꯕ ꯄꯣꯛꯄꯗꯤ ꯅꯤꯡꯉꯣꯜ ꯆꯥꯛꯀꯧꯕꯅ ꯍꯦꯜꯂꯤ ꯍꯥꯏꯗꯕ ꯉꯝꯂꯣꯏ꯫ ꯃꯔꯝꯗꯤ ꯅꯤꯡꯉꯣꯜ ꯆꯥꯛꯀꯧꯕꯗꯅ ꯃꯕꯨꯡ ꯃꯧꯄ꯭ꯋꯥ ꯑꯃꯗꯤ ꯃꯃꯥ ꯃꯄꯥ ꯑꯣꯏꯕꯁꯤꯡꯅ ꯄꯤꯔꯛꯄ ꯈꯨꯗꯣꯜ, ꯍꯔꯥꯎ ꯇꯌꯥꯝꯅ ꯆꯥꯃꯤꯟꯅꯈꯤꯕ ꯆꯥꯛ ꯏꯟꯁꯥꯡꯒꯤ ꯃꯍꯥꯎ ꯅꯤꯡꯉꯣꯜ ꯆꯥꯛꯀꯧꯕ ꯂꯣꯏꯈ꯭ꯔꯕꯁꯨ ꯃꯇꯝ ꯁꯥꯡꯅ ꯋꯥꯔꯤꯅꯗꯨꯅ ꯂꯩꯍꯧꯏ꯫ ꯑꯇꯣꯞꯄ ꯅꯨꯃꯤꯠ ꯑꯃꯠꯇꯅ ꯅꯤꯡꯉꯣꯜ ꯆꯥꯛꯀꯧꯕꯒꯤ ꯃꯍꯨꯠ ꯁꯤꯟꯕ ꯉꯝꯂꯣꯏ꯫ ꯃꯁꯤꯃꯛ ꯅꯤꯡꯉꯣꯜ ꯆꯥꯛꯀꯧꯕꯒꯤ ꯇꯣꯞ ꯇꯣꯞꯄ ꯁꯛꯇꯝ ꯑꯃꯅꯤ꯫ ꯊꯥ 18 ꯍꯦꯟꯅ ꯂꯣꯏꯁꯤꯟꯕ ꯉꯝꯗꯅ ꯂꯩꯔꯤꯕ ꯀꯥꯡꯂꯨꯞ ꯅꯥꯏꯕ ꯏꯔꯥꯡ ꯑꯁꯤꯅ ꯆꯍꯤ ꯑꯁꯤꯒꯤ ꯑꯣꯏꯅ ꯅꯤꯡꯉꯣꯜ ꯆꯥꯛꯀꯧꯕꯒꯤ ꯊꯧꯔꯝ ꯑꯁꯤ ꯄꯥꯡꯊꯣꯛꯄ ꯌꯥꯒꯗ꯭ꯔꯥ ꯌꯥꯔꯣꯏꯗ꯭ꯔꯥ ꯍꯥꯏꯕꯁꯤ ꯃꯤꯄꯨꯝ ꯑꯌꯥꯝꯕꯅ ꯍꯪꯅꯕ ꯋꯥꯐꯝ ꯑꯣꯏꯈꯤ꯫ ꯑꯗꯨꯕꯨ ꯄꯥꯡꯊꯣꯛꯄ ꯆꯨꯝꯒꯅꯤ ꯍꯥꯏꯕꯒꯤ ꯋꯥꯐꯝ ꯃꯊꯪ ꯍꯥꯏꯅꯔꯛꯄꯗꯒꯤ ꯍꯧꯖꯤꯛꯇꯤ ꯄꯥꯡꯊꯣꯛꯄꯅ ꯆꯨꯝꯒꯅꯤ ꯍꯥꯏꯕꯁꯤꯅ ꯑꯌꯥꯝꯕꯅ ꯑꯣꯏꯔꯦ꯫ ꯇꯧꯕꯇꯕꯨ ꯅꯤꯡꯉꯣꯜ ꯆꯥꯛꯀꯧꯕ ꯍꯥꯏꯕꯁꯤꯒꯤ ꯅꯨꯡꯒꯤ ꯑꯣꯏꯕ ꯋꯥꯈꯜꯂꯣꯟ ꯑꯗꯨꯅ ꯃꯥꯡ ꯊꯥꯔꯒ ꯀꯨꯝꯃꯩ ꯐꯤꯌꯣꯡꯒꯤ ꯊꯧꯔꯝꯅ ꯇꯨꯡꯗ ꯊꯝꯂꯒ ꯄꯥꯡꯊꯣꯛꯄꯅ ꯆꯨꯝꯒꯅꯤ ꯍꯥꯏꯕꯁꯤ ꯑꯌꯥꯝꯕꯅ ꯐꯣꯡꯗꯣꯔꯛꯄ ꯋꯥꯐꯝꯅꯤ꯫ ꯃꯔꯝꯗꯤ ꯀꯥꯡꯂꯨꯞꯀꯤ ꯏꯔꯥꯡ ꯑꯁꯤꯅ ꯍꯧꯖꯤꯛ ꯐꯥꯎꯕ ꯃꯌꯨꯝꯗ ꯍꯟꯖꯤꯟꯕ ꯌꯥꯗꯅ ꯂꯩꯔꯤꯕ ꯀꯥꯡꯂꯨꯞ ꯑꯅꯤꯃꯛꯀꯤ ꯃꯤꯑꯣꯏ 50,000ꯒꯤ ꯃꯊꯛꯇꯅꯤ꯫ ꯅꯤꯡꯉꯣꯜ ꯀꯌꯥ ꯑꯃꯗꯤ ꯆꯥꯛꯀꯧꯕꯤꯅꯕ ꯃꯄꯥꯝꯒꯤ ꯃꯤꯑꯣꯏꯁꯤꯡ ꯂꯥꯟꯖꯦꯟꯅꯗꯨꯅ ꯂꯩꯈꯤꯕ, ꯀꯌꯥ ꯑꯃꯒꯤꯅ ꯃꯆꯦ ꯃꯆꯜ ꯂꯥꯟꯖꯦꯟꯅꯗꯨꯅ ꯂꯩꯈꯤꯕ, ꯈꯔ ꯑꯃꯅ ꯃꯈꯣꯏ ꯃꯁꯥꯗ ꯅꯠꯇꯅ ꯃꯄꯥꯝꯁꯨ ꯂꯥꯟꯖꯦꯟꯅꯗꯨꯅ ꯂꯩꯕ ꯌꯥꯎꯔꯤ꯫ ꯃꯈꯣꯏꯒꯤ ꯑꯣꯏꯅꯗꯤ ꯑꯇꯣꯞꯄꯅ ꯆꯥꯛꯀꯧꯕꯤꯒꯦ ꯍꯥꯏꯕꯁꯤꯗ ꯍꯔꯥꯎ ꯇꯌꯥꯝꯕ ꯄꯣꯛꯇꯕ, ꯃꯌꯨꯝꯗ ꯍꯟꯖꯤꯟꯕ ꯌꯥꯔꯕ ꯃꯇꯝꯗ ꯆꯥꯛꯀꯧꯕꯤꯌꯨ ꯍꯥꯏꯅ ꯄꯥꯎꯈꯨꯝ ꯄꯤꯔꯛꯄ ꯀꯌꯥ ꯑꯃꯁꯨ ꯌꯥꯎꯔꯤ꯫ ꯑꯗꯨꯅ ꯍꯟꯗꯛꯀꯤ ꯅꯤꯡꯉꯣꯜ ꯆꯥꯛꯀꯧꯕꯒꯤ ꯊꯧꯔꯝ ꯑꯁꯤ ꯄꯥꯡꯊꯣꯛꯅꯔꯕꯁꯨ ꯄꯨꯛꯅꯤꯡ ꯃꯀꯥ ꯂꯥꯝꯅ ꯍꯔꯥꯎ ꯅꯨꯡꯉꯥꯏꯅ ꯄꯥꯡꯊꯣꯛꯄ ꯍꯥꯏꯕꯗꯨꯃꯗꯤ ꯑꯣꯏꯒꯅꯤ ꯊꯥꯖꯗꯦ꯫ ꯅꯤꯡꯉꯣꯜꯁꯤꯡꯅ ꯃꯄꯥꯝꯗ ꯂꯥꯛꯄꯗ ꯄꯨꯅꯤꯡꯕ ꯄꯣꯠꯀꯤ ꯃꯄꯥꯜ ꯅꯥꯏꯗꯦ꯫ ꯃꯃꯥ ꯃꯄꯥꯒꯤ, ꯃꯕꯨꯡ ꯃꯧꯄ꯭ꯋꯥꯒꯤꯅꯤ ꯍꯥꯏꯗꯨꯅ ꯃꯈꯜ ꯃꯈꯜꯒꯤ ꯄꯣꯠꯂꯝꯁꯤꯡ ꯄꯨꯅꯤꯡꯏ꯫ ꯃꯃꯥ ꯃꯄꯥ ꯑꯃꯁꯨꯡ ꯃꯕꯨꯡ ꯃꯧꯄ꯭ꯋꯥꯁꯤꯡꯅꯁꯨ ꯃꯆꯥꯅꯨꯄꯤꯒꯤ, ꯃꯆꯦ ꯃꯆꯜꯒꯤ ꯄꯤꯅꯤꯡꯗꯕ ꯄꯣꯠꯂꯝ ꯑꯃꯠꯇ ꯂꯩꯔꯝꯂꯣꯏ꯫ ꯑꯋꯣꯡ ꯑꯋꯣꯟ ꯅꯤꯡꯊꯤꯅ ꯇꯝꯗꯨꯅ ꯂꯨꯍꯣꯡꯈ꯭ꯔꯕ ꯐꯥꯎꯕ ꯃꯥꯒꯤꯗꯤ ꯑꯁꯤꯃ ꯌꯥꯎꯈꯤꯗꯦ, ꯌꯥꯎꯗꯤ ꯌꯥꯎꯈꯤ, ꯑꯅꯤ ꯁꯨꯈꯤꯗꯦ꯫ ꯍꯧꯖꯤꯛꯇꯤ ꯆꯠꯅꯗꯦ ꯑꯁꯤꯅꯆꯤꯡꯕ ꯀꯌꯥꯗ ꯌꯨꯝꯐꯝ ꯑꯣꯏꯔꯒ ꯃꯈꯥ ꯇꯥꯅ ꯄꯤꯅꯅꯕ ꯍꯣꯠꯅꯩ꯫ ꯃꯁꯤꯅ ꯃꯃꯩꯊꯪꯗ ꯈꯨꯗꯣꯜ ꯄꯤꯕꯗ ꯍꯤꯗꯥꯟꯅꯕꯒꯤ ꯃꯑꯣꯡꯗ ꯂꯥꯛꯇꯨꯅ ꯅꯤꯡꯉꯣꯜ ꯆꯥꯛꯀꯧꯕꯒꯤ ꯅꯤꯡꯊꯤꯔꯕ ꯃꯁꯛ ꯑꯁꯤ ꯁꯦꯜꯅ ꯂꯦꯞꯍꯜꯂꯛꯏ꯫ ꯑꯆꯥꯄꯣꯠ ꯌꯥꯝꯅ ꯄꯨꯔꯛꯇꯕ ꯅꯠꯇ꯭ꯔꯒ ꯈꯨꯗꯣꯜ ꯄꯣꯠ ꯃꯃꯜ ꯌꯥꯝꯗꯕ ꯄꯤ ꯍꯥꯏꯕꯁꯤꯗ ꯃꯕꯨꯡ ꯃꯧꯄ꯭ꯋꯥꯒꯤ ꯁꯦꯡꯂꯕ ꯃꯔꯤꯗ ꯄꯜ ꯑꯣꯏꯔꯛꯏ꯫ ꯀꯅꯥꯒꯨꯝꯕ ꯁꯦꯟꯊꯣꯛ ꯋꯥꯠꯄ ꯀꯥꯡꯕꯨꯗꯤ ꯃꯆꯦ ꯃꯆꯜ ꯆꯥꯛꯀꯧꯅꯕ ꯍꯣꯠꯅꯕꯗ ꯑꯋꯥꯕ ꯀꯣꯡꯒꯥꯏ ꯃꯥꯌꯣꯛꯅꯩ꯫ ꯄꯨꯋꯥꯔꯤꯒ ꯁꯥꯒꯣꯟꯅꯔꯕ ꯅꯣꯡꯗꯥ ꯂꯥꯏꯔꯦꯟ ꯄꯥꯈꯪꯕꯅ ꯄꯥꯟꯕ ꯃꯇꯝꯗ ꯃꯥꯒꯤ ꯇꯥꯂꯣꯏ ꯂꯩꯁꯅꯥꯅ ꯃꯕꯨꯡ ꯄꯣꯏꯔꯩꯇꯣꯟꯕꯨ ꯆꯥꯛ ꯀꯧꯗꯨꯅ ꯃꯕꯨꯡ ꯆꯥꯛꯀꯧꯕ ꯄꯥꯡꯊꯣꯛꯂꯝꯕꯗꯒꯤ ꯈ꯭ꯔꯤꯁꯇꯒꯤ ꯆꯍꯤ ꯆꯥ 1938ꯗ ꯆꯟꯗ꯭ꯔꯀꯤꯔꯇꯤ ꯅꯤꯡꯊꯧ ꯑꯣꯏꯕ ꯃꯇꯝꯗ ꯃꯕꯨꯡ ꯃꯧꯄ꯭ꯋꯥ ꯆꯥꯛꯀꯧꯕꯒꯤ ꯃꯍꯨꯠꯇ ꯃꯆꯦ ꯃꯆꯜ ꯆꯥꯛꯀꯧꯕ ꯑꯣꯏꯅ ꯑꯣꯟꯊꯣꯛꯈꯤ꯫ ꯃꯇꯝꯗꯨꯗꯒꯤ ꯉꯁꯤ ꯐꯥꯎꯕ ꯃꯕꯨꯡ ꯃꯧꯄ꯭ꯋꯥꯁꯤꯡꯅ ꯃꯆꯦ ꯃꯆꯜꯁꯤꯡꯕꯨ ꯆꯥꯛ ꯀꯧꯗꯨꯅ ꯅꯤꯡꯉꯣꯜ ꯆꯥꯛꯀꯧꯕꯒꯤ ꯊꯧꯔꯝ ꯀꯥꯏꯗꯅ ꯄꯥꯡꯊꯣꯛꯇꯨꯅ ꯂꯥꯛꯈꯤꯕꯅꯤ꯫ ꯃꯩꯇꯩꯁꯤꯡꯒ ꯇꯠꯅ ꯊꯥꯅꯕ ꯌꯥꯗ꯭ꯔꯕ ꯅꯤꯡꯉꯣꯜ ꯆꯥꯛꯀꯧꯕꯒꯤ ꯊꯧꯔꯝ ꯑꯁꯤ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯗꯨꯅ ꯍꯧꯈꯤꯕ ꯆꯍꯤꯗꯤ ꯄꯥꯡꯊꯣꯛꯅꯈꯤꯗ꯭ꯔꯦ꯫ ꯀꯅꯥꯒꯨꯝꯕ ꯈꯔꯅ ꯂꯣꯟꯅ ꯊꯨꯞꯅ ꯄꯥꯡꯊꯣꯛꯅꯕ ꯌꯥꯎꯔꯝꯂꯕꯁꯨ ꯃꯤꯌꯥꯝꯒꯤ ꯑꯣꯏꯅꯗꯤ ꯄꯥꯡꯊꯣꯛꯅꯈꯤꯗꯦ ꯍꯥꯏꯅ ꯂꯧꯕ ꯌꯥꯏ꯫ ꯑꯗꯨꯕꯨ ꯆꯠꯂꯤꯕ ꯆꯍꯤ ꯑꯁꯤꯗꯤ ꯇꯣꯉꯥꯟ ꯇꯣꯉꯥꯟꯕ CSOꯁꯤꯡ, ꯑꯈꯪ ꯑꯍꯩꯁꯤꯡ ꯑꯃꯗꯤ ꯃꯤꯌꯥꯝ ꯃꯔꯛꯇꯒꯤ ꯅꯤꯡꯉꯣꯜ ꯆꯥꯛꯀꯧꯕ ꯄꯥꯡꯊꯣꯛꯄ ꯆꯨꯝꯃꯤ ꯍꯥꯏꯕ ꯋꯥꯐꯝ ꯐꯣꯡꯗꯣꯛꯅꯔꯛꯄꯁꯨ ꯊꯦꯡꯅꯔꯦ꯫ ꯃꯔꯝꯗꯤ ꯅꯤꯡꯉꯣꯜ ꯆꯥꯛꯀꯧꯕ ꯍꯥꯏꯕꯁꯤ ꯃꯩꯇꯩ ꯈꯨꯟꯅꯥꯏꯒ ꯊꯥꯗꯣꯛꯅꯕ ꯌꯥꯗ꯭ꯔꯕ ꯃꯔꯤ ꯑꯃ ꯂꯩꯕꯇ ꯅꯠꯇꯅ ꯃꯁꯤꯅ ꯈꯨꯟꯅꯥꯏ ꯑꯁꯤꯗ ꯄꯤꯔꯤꯕ ꯏꯊꯤꯜꯁꯨ ꯌꯥꯝꯅ ꯃꯔꯨ ꯑꯣꯏ꯫ ꯏꯔꯥꯡ ꯑꯁꯤꯅ ꯃꯔꯝ ꯑꯣꯏꯗꯨꯅ ꯁ꯭ꯇꯦꯠ ꯑꯁꯤꯗ ꯍꯔꯥꯎ ꯀꯨꯝꯍꯩ ꯄꯥꯡꯊꯣꯛꯇꯨꯅ ꯂꯩꯕ ꯑꯁꯤꯅ ꯖꯒꯣꯏ ꯏꯁꯩ, ꯂꯤꯂꯥ ꯗ꯭ꯔꯃꯥ ꯑꯃꯗꯤ ꯑꯇꯩ ꯀꯂꯥ ꯕꯤꯗ꯭ꯌꯥ ꯇꯧꯗꯨꯅ ꯁꯦꯟꯊꯣꯛ ꯂꯝꯕꯤ ꯑꯣꯏꯖꯔꯝꯕ ꯃꯤꯑꯣꯏ ꯂꯨꯞ ꯀꯌꯥ ꯉꯁꯤꯗꯤ ꯑꯋꯥ ꯆꯩꯊꯦꯡ ꯃꯥꯌꯣꯛꯅꯔꯦ꯫ ꯁꯤꯟꯐꯝ ꯍꯣꯡꯗꯨꯅ ꯁꯦꯟꯊꯣꯛ ꯂꯝꯕꯤ ꯊꯤꯕ ꯊꯣꯏꯗꯣꯛꯅ ꯑꯔꯥꯏꯕ ꯅꯠꯇꯦ꯫ ꯁꯦꯟꯊꯣꯛ ꯂꯝꯕꯦꯜ ꯃꯥꯡꯈ꯭ꯔꯕ ꯀꯌꯥꯅ ꯑꯅꯧꯕ ꯁꯤꯟꯐꯝ ꯍꯣꯡꯗꯨꯅ ꯁꯦꯟꯊꯣꯛ ꯂꯝꯕꯦꯜ ꯊꯤꯕ ꯌꯥꯕꯒꯤ ꯑꯣꯏꯊꯣꯛꯄꯁꯨ ꯈꯔ ꯂꯥꯞꯅ ꯂꯩꯔꯤ꯫ ꯍꯧꯖꯤꯛ ꯈꯔ ꯂꯦꯡ ꯑꯣꯠꯄ ꯉꯝꯂꯤꯕꯁꯤꯡ ꯑꯁꯤꯁꯨ ꯃꯄꯨꯡ ꯏꯐꯥ ꯐꯥꯕ ꯉꯝꯗꯅ ꯂꯩꯔꯤ꯫ ꯑꯗꯨꯅ ꯈꯨꯟꯅꯥꯏ ꯑꯁꯤ ꯇꯪꯈꯥꯏ ꯑꯃ ꯇꯨꯝꯗꯨꯅ ꯂꯩꯕꯒꯤ ꯄꯥꯡꯈꯛ ꯑꯣꯏꯔꯨꯔꯦ꯫ ꯍꯧꯖꯤꯛꯇꯗ ꯇꯞꯅ ꯂꯦꯡꯕ ꯍꯧꯔꯛꯂꯤ꯫ ꯈꯨꯟꯅꯥꯏ ꯑꯁꯤ ꯃꯇꯝ ꯁꯥꯡꯅ ꯇꯨꯝꯗꯨꯅ ꯂꯩꯔꯨꯕ ꯑꯁꯤꯅ ꯈꯨꯟꯅꯥꯏꯒꯤ ꯁꯦꯟꯃꯤꯠꯂꯣꯟꯗ ꯆꯥꯎꯅ ꯁꯣꯛꯆꯤꯜꯍꯜꯂꯤ꯫ ꯀꯥꯡꯂꯨꯞꯀꯤ ꯏꯔꯥꯡ ꯑꯁꯤ ꯂꯥꯛꯇ꯭ꯔꯤꯉꯩꯗꯗꯤ ꯍꯤꯟꯗꯨꯁꯤꯡꯒꯤ ꯗꯤꯋꯥꯂꯤ ꯑꯃꯁꯨꯡ ꯃꯩꯇꯩꯒꯤ ꯅꯤꯡꯉꯣꯜ ꯆꯥꯛꯀꯧꯕ ꯑꯅꯤ ꯑꯁꯤ ꯇꯨꯅ ꯃꯇꯝ ꯑꯃꯠꯇꯗ ꯂꯥꯛꯄꯅ ꯈꯨꯟꯅꯥꯏꯒꯤ ꯁꯦꯟꯃꯤꯠꯂꯣꯟꯗ ꯆꯥꯎꯅ ꯏꯅꯣꯠ ꯄꯤ, ꯄꯣꯠ ꯄꯨꯊꯣꯛꯄ ꯑꯃꯁꯨꯡ ꯄꯣꯠ ꯌꯣꯟꯕ ꯍꯦꯟꯒꯠꯍꯜꯂꯤ꯫ ꯊꯧꯔꯝꯁꯤꯡ ꯑꯁꯤꯒ ꯃꯔꯤ ꯂꯩꯅꯅ ꯆꯪꯕ ꯄꯣꯠꯂꯝꯁꯤꯡ ꯂꯩꯅꯕ ꯍꯣꯠꯅꯕꯗ ꯁꯦꯟꯊꯣꯛ ꯂꯝꯕꯦꯜꯁꯨ ꯍꯦꯟꯒꯠꯍꯟꯗꯕ ꯌꯥꯗꯦ꯫ ꯊꯧꯔꯝ ꯑꯁꯤ ꯄꯥꯡꯊꯣꯛꯄꯅ ꯁꯨꯕ ꯅꯣꯝꯕꯒꯤ ꯆꯥꯡꯁꯨ ꯃꯍꯧꯁꯥꯗꯒꯤ ꯍꯦꯟꯒꯠꯂꯛꯀꯅꯤ꯫ ꯄꯣꯠ ꯂꯩꯕ ꯍꯦꯟꯒꯠꯂꯛꯂꯕꯗꯤ ꯄꯣꯠꯊꯣꯛ ꯄꯨꯊꯣꯛꯄꯒꯤ ꯆꯥꯡꯁꯨ ꯍꯦꯟꯒꯠꯍꯟꯒꯅꯤ꯫ ꯑꯗꯨꯅ ꯈꯨꯟꯅꯥꯏ ꯑꯁꯤ ꯃꯥꯡꯂꯣꯝꯗ ꯄꯨꯗꯨꯅ ꯆꯠꯄ ꯌꯥꯅꯕ ꯑꯩꯈꯣꯏꯒꯤ ꯇꯨꯝꯗꯨꯅ ꯂꯩꯔꯤꯕ ꯁꯦꯟꯃꯤꯠꯂꯣꯟ ꯊꯋꯥꯏ ꯍꯥꯞꯄꯤꯕ ꯃꯊꯧ ꯇꯥꯏ꯫ ꯔꯤꯂꯤꯐ ꯀꯦꯝꯞꯁꯤꯡꯗ ꯂꯩꯔꯤꯕ ꯑꯃꯗꯤ ꯏꯔꯥꯡ ꯑꯁꯤꯅ ꯁꯦꯟꯊꯣꯛ ꯂꯝꯕꯤ ꯃꯥꯡꯍꯟꯕꯤꯈ꯭ꯔꯕ ꯀꯌꯥꯕꯨꯁꯨ ꯊꯋꯥꯏ ꯍꯥꯞꯄꯤꯕ ꯇꯥꯏ꯫ ꯃꯈꯣꯏꯅ ꯄꯨꯊꯣꯛꯄ ꯄꯣꯠꯂꯝꯁꯤꯡ ꯑꯃꯁꯨꯡ ꯏꯔꯝꯗꯝꯒꯤ ꯄꯣꯠꯊꯣꯛꯅ ꯅꯤꯡꯉꯣꯜ ꯆꯥꯛꯀꯧꯕꯒꯤ ꯊꯧꯔꯝꯗ ꯁꯤꯖꯤꯟꯅꯕ ꯍꯥꯏꯕꯁꯤꯅ ꯃꯥꯡꯗ ꯊꯝꯂꯒ ꯊꯧꯔꯝ ꯑꯁꯤ ꯄꯥꯡꯊꯣꯛꯄꯅ ꯍꯦꯟꯅ ꯃꯄꯨꯡ ꯐꯥꯒꯅꯤ꯫
ꯂꯥꯟꯖꯦꯟꯅꯔꯤꯕꯁꯤꯡꯅ ꯁꯦꯝ ꯁꯥꯕ ꯄꯣꯠꯂꯝꯁꯤꯡ ꯃꯁꯛ ꯃꯒꯨꯟ ꯀꯨꯞꯅ ꯌꯦꯡꯕꯤꯗꯨꯅ ꯁꯤꯖꯤꯟꯅꯕꯤꯔꯕꯗꯤ ꯃꯈꯣꯏꯒꯤ ꯁꯦꯟꯊꯣꯛ ꯂꯝꯕꯤ ꯁꯦꯝꯕꯗ ꯏꯊꯤꯜ ꯄꯤꯕ ꯉꯝꯒꯅꯤ, ꯁ꯭ꯇꯦꯠꯀꯤ ꯁꯦꯟꯃꯤꯠꯂꯣꯟ ꯐꯒꯠꯍꯟꯒꯅꯤ꯫ ꯑꯁꯨꯝꯅ ꯃꯤꯌꯥꯝꯒꯤ ꯁꯦꯟꯃꯤꯠꯂꯣꯟ ꯂꯦꯡꯂꯛꯄ ꯑꯁꯤꯅ ꯈꯨꯟꯅꯥꯏꯒꯤ ꯄꯨꯟꯁꯤ ꯃꯍꯤꯡ ꯐꯒꯠꯍꯟꯕꯗ ꯅꯠꯇꯅ ꯇꯪꯗꯨ ꯂꯩꯇꯥꯕ ꯈꯨꯟꯅꯥꯏ ꯑꯃ ꯑꯣꯏꯍꯟꯕꯗꯁꯨ ꯃꯇꯦꯡ ꯑꯣꯏꯒꯅꯤ꯫